ꯑꯁ ꯆꯪꯈꯤꯗꯣꯔꯤꯅꯦ ꯑꯩ ꯃꯝꯗꯤ ꯉꯁꯤꯗꯤ ꯆꯠꯂꯨꯕꯅ ꯐꯔꯦ ꯀꯩꯅꯣ ꯇꯥꯒꯨꯕꯦ ꯍꯣꯕꯦ ꯍꯣꯕꯦ ꯆꯠꯇꯣꯏ ꯇꯧꯔꯤꯗꯨꯅ ꯅꯨꯡꯉꯣ ꯑꯩ ꯈꯔ ꯍꯥꯜꯂꯝꯃꯒꯦ ꯀꯩꯅꯣ ꯇꯥꯒꯨꯕꯦ ꯅꯨꯡꯇꯤꯒꯤ ꯉꯟꯇꯥ ꯉꯟꯇꯥ ꯆꯠꯂꯤꯗꯨꯕꯣ ꯌꯨꯝꯗ ꯅꯨꯄꯤ ꯑꯉꯥꯡ ꯂꯩꯕꯁꯨ ꯅꯠꯇꯦ ꯍꯣꯔꯦꯟ ꯂꯣꯏꯔꯒ ꯄꯨꯂꯞ ꯍꯟꯃꯤꯟꯅꯁꯤ ꯀꯩꯅꯣ 이봉호 ꯑꯩ ꯌꯥꯗ꯭ꯔꯦ ꯑꯩ ꯆꯠꯂꯒꯦ ꯉꯥꯏꯈꯣꯅꯦ ꯇꯥꯀꯣꯕꯦꯔ ꯅꯨꯃꯤꯗꯥꯡ ꯋꯥꯏꯔꯝ ꯎꯅꯁꯤ ꯍꯥꯏꯕ ꯃꯤꯒ ꯂꯩꯕ꯭ꯔꯣ ꯑꯁ ꯅꯥꯇꯩ ꯆꯥꯗꯕ ꯍꯦ ꯏꯁꯣꯔ ꯑꯩꯅ ꯇꯧꯔꯤꯁꯤꯕꯨ ꯀꯔꯤꯅꯣꯅꯦ ꯅꯨꯃꯤꯠ ꯍꯦꯛ ꯇꯥꯁꯤꯟꯈꯤꯕꯒ ꯑꯩꯒꯤ ꯃꯤꯠ ꯎꯗꯦ ꯍꯥꯏꯕꯁꯦ ꯃꯣꯏꯅ ꯈꯪꯕꯤꯕ ꯅꯠꯇꯦ ꯃꯁꯤꯅꯕꯨ ꯃꯝꯁꯤꯟꯈ꯭ꯔꯕ ꯑꯩꯗꯤ ꯇꯣꯛꯑꯦꯅꯦ ꯃꯁꯤꯗ ꯈꯪꯗꯅꯕ ꯂꯣꯠꯁꯤꯟꯅꯕ ꯍꯣꯠꯅꯕꯗꯅꯦ ꯑꯩꯅ ꯋꯥꯔꯤꯕꯁꯦ ꯃꯣꯏꯅ ꯈꯪꯕꯤꯕ ꯅꯠꯇꯦ ꯑꯝꯇ ꯊꯣꯛꯂꯛꯑꯣ ꯑꯁ ꯑꯩꯕꯨ ꯀꯃꯥꯏꯅ ꯇꯧꯗꯣꯏꯅꯣ ꯇꯧꯔꯤꯁꯤꯕꯨ ꯑꯩꯕꯨ ꯑꯁ ꯂꯩꯔꯕ꯭ꯔꯣꯅꯦ ꯍꯥ ꯂꯩꯔꯕ꯭ꯔꯣꯅꯦ ꯍꯥ ꯑꯁ ꯀꯩꯅꯣꯅꯦ ꯅꯪ ꯇꯧꯔꯤꯁꯤꯕꯨ ꯀꯩꯅꯣ ꯀꯩꯅꯣ ꯇꯥꯒꯨꯕꯦ ꯑꯩ ꯑꯃ ꯁꯣꯝ ꯆꯥꯎꯅ ꯂꯦꯞꯄꯤꯁꯤꯕꯨ ꯇꯥꯒꯨꯕꯦ ꯃꯤꯠ ꯇꯥꯡꯕ꯭ꯔꯣ ꯑꯁ ꯇꯨꯝꯃꯨꯕꯁꯤ ꯄꯨꯡꯉꯥꯎ ꯉꯥꯎꯔꯦꯗ ꯑꯩ ꯃꯤꯠꯀꯥꯁꯤ ꯃꯁꯦꯝꯃꯅ ꯒ꯭ꯌꯥꯟ ꯃꯦꯟ ꯑꯃ ꯏꯇꯥ ꯇꯥꯗꯦꯗ ꯑꯩ ꯇꯥꯒꯨꯕꯦ ꯑꯩꯈꯣꯏ ꯁ꯭ꯋꯥꯏꯁꯤꯕꯨ ꯍꯨꯔꯥꯟ ꯆꯤꯊꯤ ꯌꯥꯝ ꯂꯩꯕ꯭ꯔꯣ